ꯑꯥꯂꯨꯒꯤ ꯀꯩꯅꯣꯝ ꯈꯛꯇꯪ ꯆꯤꯡꯈꯠꯂꯛꯎꯅꯦ, ꯇꯥꯗꯣ꯫ ꯀꯌꯥꯝ ꯆꯥꯎꯒꯦ ꯆꯤꯡꯒꯦ? ꯅꯪꯁꯦ ꯕꯨꯂꯥ ꯑꯥꯂꯨꯗꯣ꯫ ꯕꯨꯂꯥ ꯑꯥꯂꯨ ꯍꯥꯏꯅ ꯑꯃꯈꯛ ꯂꯩꯇ꯭ꯔꯅꯦ? ꯇꯤꯜ ꯊꯥꯈꯤꯕꯗꯣ꯫ ꯕꯦꯒꯤ ꯊꯥꯗꯧꯅꯦ꯫ ꯑꯩ ꯀꯩꯅꯣ ꯀꯩꯅꯣ ꯇꯧꯕꯅꯦ꯫ ꯉꯥ ꯂꯣꯏ ꯂꯣꯏꯔꯦ꯫ ꯁꯤ ꯀꯅꯥꯅ ꯆꯥꯗꯣꯏꯅꯣ? ꯍꯥꯏ ꯃꯌꯥꯝ, ꯒꯨꯗ ꯃꯣꯔꯅꯤꯡ꯫ ꯁꯦ, ꯉꯁꯤ ꯏꯆꯥꯅꯨꯄꯥꯁꯦ ꯉꯁꯤ ꯊꯤꯟꯕꯤꯔꯨꯔꯒꯦ꯫ ꯅꯍꯥꯟ ꯑꯩ ꯃꯁꯥ ꯈꯔ ꯅꯨꯡꯉꯥꯏꯇꯅ ꯌꯨꯝꯗ ꯂꯩꯔꯝꯕ꯫ ꯁꯤꯗꯩ ꯑꯗꯨꯝ ꯊꯥꯡꯒꯠꯂꯒꯦ ꯍꯥꯏꯔꯣ? ꯆꯦꯟ ꯇꯣꯡꯉꯣ, ꯆꯦꯟ ꯇꯣꯡꯉꯣ꯫ ꯆꯠꯂꯣ ꯑꯗꯨꯝ꯫ ꯑꯗꯨꯗ ꯂꯩꯕꯥꯛ ꯇꯣꯠꯂꯒ꯫ ꯕꯦꯒ ꯄꯄꯥꯗ꯫ ꯃꯌꯥꯝ, ꯅꯨꯃꯤꯠꯁꯦ ꯂꯩꯆꯤꯟꯅ ꯈꯨꯝꯅ ꯂꯩ꯫ ꯉꯟꯅ ꯃꯥꯒꯤ ꯀ꯭ꯂꯥꯁ ꯐꯥ ꯅꯪꯅꯕ ꯍꯥꯏꯅ ꯆꯠꯈꯤꯕꯅꯦꯕꯀꯣ꯫ ꯃꯌꯥꯝ, ꯍꯧꯖꯤꯛꯁꯦ ꯑꯌꯨꯛꯇ ꯑꯣꯏꯅ ꯊꯤꯜꯂꯦꯕ ꯉꯁꯤꯗꯤ꯫ ꯍꯧꯖꯤꯛꯇꯤ ꯅꯍꯥꯟꯗꯒꯤꯗꯤ ꯀꯩꯅꯣ ꯅꯨꯃꯤꯠꯅꯤꯅ ꯑꯗꯨꯝ ꯂꯟꯆ ꯃꯃꯥꯡꯗ ꯊꯤꯜꯂꯦꯕ꯫ ꯉꯁꯤꯗꯤ ꯑꯌꯨꯛꯇ ꯑꯣꯏꯅ ꯊꯤꯜꯂꯦ꯫ ꯑꯌꯨꯛꯇ ꯃꯥꯏ ꯀ꯭ꯂꯥꯁ ꯐꯥ ꯅꯪꯅꯕ ꯍꯥꯏꯅ ꯅꯍꯥꯟꯗꯒꯤ ꯌꯨꯝꯗ ꯃꯁꯥ ꯉꯝꯗꯅ ꯂꯩꯔꯝꯕꯅꯦꯕ꯫ ꯐꯔꯦ꯫ ꯍꯥꯟꯅ ꯍꯧꯖꯤꯛ ꯊꯤꯟꯕ ꯆꯠꯂꯦ꯫ ꯑꯩꯁꯨ ꯆꯠꯂꯦ ꯃꯥꯒꯤ ꯀꯩꯅꯣꯗ, ꯈꯔ ꯉꯟꯅ ꯆꯠꯂꯗꯤ ꯃꯥꯒꯤ ꯍꯥꯎꯁꯇ ꯆꯪꯕ ꯐꯪꯉꯤ, ꯃꯥꯒꯤ ꯐꯣꯟꯗꯣ ꯂꯣꯏꯁꯤꯟꯕꯅꯦꯕꯀꯣ꯫ ꯑꯗꯨꯅ ꯈꯔ ꯉꯟꯅ ꯆꯠꯂꯦ꯫ ꯂꯩꯆꯤꯟꯅ ꯐꯖꯅ ꯊꯥꯔꯝꯃꯦ, ꯑꯩꯈꯣꯏꯗꯨꯒ ꯁꯤꯅ ꯑꯃꯨꯛ ꯍꯦꯟꯅ ꯊꯥꯕ ꯍꯦꯜꯂꯝꯃꯦ꯫ ꯂꯩꯆꯤꯟꯅ ꯌꯧꯔꯦ ꯃꯌꯥꯝꯁꯦ꯫ ꯌꯧꯔꯦ꯫ ꯍꯧꯖꯤꯛ ꯃꯄꯥꯟꯗ ꯃꯣꯏ ꯒꯦꯠ ꯍꯥꯡꯉꯝꯗ꯭ꯔꯤ, ꯒꯦꯠ ꯍꯥꯡꯉꯒ ꯆꯪꯒꯦ ꯍꯥꯏꯅ꯫ ꯍꯥꯡꯈ꯭ꯔꯦ, ꯆꯪꯉꯨꯔꯒꯦ꯫ ꯃꯌꯥꯝ, ꯍꯧꯖꯤꯛ ꯏꯆꯥꯅꯨꯄꯥ ꯃꯅꯨꯡꯗ ꯃꯥꯏ ꯍꯥꯎꯁꯇ ꯊꯤꯟꯖꯤꯟꯕꯤꯔꯝꯃꯦ, ꯑꯗꯨꯒ ꯐꯝꯒꯁꯨ ꯂꯣꯏꯁꯤꯟꯕꯤꯔꯝꯃꯦ꯫ ꯑꯗꯣ ꯍꯧꯖꯤꯛ ꯊꯣꯛꯂꯦ꯫ ꯃꯥꯏ ꯃꯅꯨꯡꯗꯗꯤ ꯌꯥꯝ ꯏꯪꯕ ꯈꯪꯗꯦ꯫ ꯁꯤꯒ ꯃꯄꯥꯟ ꯊꯣꯔꯛꯑꯒ ꯏꯪꯉꯤ꯫ ꯑꯗꯨꯅꯤ ꯑꯩꯈꯣꯏ ꯆꯠꯂꯒꯦ ꯍꯥꯏꯅ ꯊꯣꯛꯂꯛꯑꯦ, ꯌꯨꯝꯗ ꯍꯜꯂꯒꯦ ꯍꯥꯏꯅ꯫ ꯍꯧꯖꯤꯛ ꯍꯜꯂꯛꯑꯦ, ꯅꯨꯡꯁꯥꯁꯦ ꯊꯣꯔꯛꯑꯦ꯫ ꯅꯨꯡꯁꯥ ꯊꯣꯛꯄ ꯍꯧꯔꯦ꯫ ꯑꯂꯨ ꯇꯥꯟ ꯂꯩꯔꯦ ꯂꯝꯕꯤꯗ꯫ ꯑꯣ, ꯕꯤꯂꯥꯇꯤꯔ, ꯗꯥꯗꯥ? ꯕꯤꯂꯥꯇꯤꯔ? ꯁꯣꯝꯗ ꯌꯦꯡꯉꯤ꯫ ꯑꯉꯥꯡ ꯊꯤꯟ ꯆꯠꯂꯨꯏꯕ꯫ ꯃꯔꯤ ꯃꯔꯤ ꯂꯩꯖꯩꯗ꯫ ꯇꯧꯕꯗꯤ ꯑꯃꯨꯛ ꯑꯁꯤꯗꯤ ꯅꯪ ꯑꯇꯣꯞꯄ ꯄꯣꯠ ꯊꯥꯒꯠ ꯇꯥꯟꯊꯣꯛ꯫ ꯁꯦ, ꯇꯥꯗꯣ ꯑꯂꯨ ꯇꯥꯟ ꯂꯩꯔꯝꯃꯦ꯫ ꯅꯪ ꯀꯔꯤ ꯕꯦꯖꯤ ꯊꯥꯗꯣꯏꯔꯥ ꯅꯠꯇ꯭ꯔꯒ ꯀꯂꯨꯋꯥꯏ ꯃꯔꯥꯡꯒꯤ ꯊꯥꯒꯗꯣꯏꯔꯥ? ꯑꯩꯅ ꯃꯈꯜꯂꯤ ꯀꯩꯅꯣ ꯑꯣꯏ ꯃꯥꯜꯂꯦꯅ, ꯕꯣꯜ ꯑꯂꯨ ꯑꯣꯏ ꯃꯥꯜꯂꯦꯅ꯫ ꯑꯁꯤꯈꯩꯁꯤꯗꯤ ꯕꯣꯜ ꯑꯂꯨꯔꯣ, ꯇꯥꯗꯣ? ꯑꯣ, ꯑꯗꯨ ꯑꯁꯣꯝꯅ ꯕꯤꯂꯥꯇꯤ꯫ ꯃꯔꯤ, ꯕꯣꯜ ꯑꯂꯨꯁꯦ ꯃꯔꯤ ꯁꯤꯖꯤꯜꯂꯛꯑꯦꯕ꯫ ꯑꯁꯤꯗꯤ ꯇꯥꯟ ꯌꯥꯅꯤꯗ, ꯑꯁꯣꯝ ꯆꯠꯂꯁꯤ ꯂꯥ꯫ ꯍꯣꯏ, ꯍꯣꯏ, ꯍꯣꯏ꯫ ꯑꯂꯨꯒꯤ ꯀꯩꯅꯣꯝ ꯈꯛꯇꯪ ꯆꯤꯡꯍꯜꯂꯣꯅꯦ, ꯇꯥꯗꯣ꯫ ꯀꯌꯥꯝ ꯆꯥꯎꯒꯦ ꯆꯤꯡꯒꯦ? ꯅꯪꯁꯦ ꯕꯨꯂꯥ ꯑꯂꯨꯗꯣ꯫ ꯕꯨꯂꯥꯏ ꯑꯂꯨ ꯍꯥꯏꯅ ꯑꯃꯈꯛ ꯂꯩꯇ꯭ꯔꯅꯦ? ꯁꯤꯡꯖꯨ ꯇꯧꯒꯦ ꯍꯥꯏꯅ ꯑꯩꯅ ꯑꯩꯈꯣꯏ ꯍꯤꯡꯒꯣꯜꯗꯒꯤꯁꯦ ꯇꯣꯅꯤꯡꯈꯣꯛꯅꯦ, ꯐꯖꯗ꯭ꯔꯥ? ꯍꯧꯖꯤꯛꯇꯤ ꯄꯣꯠ ꯆꯩꯁꯤꯡꯁꯦ ꯂꯣꯏꯅ ꯈꯪꯖꯤꯜꯂꯛꯄ ꯃꯇꯝꯅꯦꯕꯀꯣ꯫ ꯀꯩꯅꯣꯁꯦ, ꯇꯣꯅꯤꯡꯈꯣꯛꯁꯦ, ꯁꯤ ꯃꯅꯥ ꯈꯔ ꯀꯩꯅꯣ ꯇꯧꯔꯝꯃꯦ, ꯑꯗꯨꯒ ꯑꯇꯩꯗꯤ ꯀꯩꯁꯨ ꯀꯥꯏꯗꯦꯕ ꯁꯤꯁꯦ꯫ ꯐꯗꯤꯒꯣꯝ ꯈꯔꯒ, ꯑꯗꯨꯒ ꯂꯩꯈꯃꯥꯟ ꯈꯔꯒ, ꯑꯗꯩꯗꯤ ꯍꯪꯒꯥꯝ ꯃꯇꯣꯟ ꯈꯔꯒꯁꯦ, ꯑꯁꯤ ꯁꯨꯃꯥꯏꯅ ꯇꯧꯔꯒ, ꯀꯣꯕꯤ ꯑꯃꯒ ꯇꯧꯔꯒ ꯁꯤꯡꯖꯨ ꯇꯧꯔꯒꯦ ꯉꯁꯤꯗꯤ꯫ ꯍꯥꯎ꯫ ꯑꯩꯒꯤ ꯍꯤꯟꯖꯥꯡꯁꯤꯅ ꯁꯤꯁꯦ ꯍꯋꯥꯏ ꯑꯅꯧꯕ ꯃꯔꯣꯟ ꯈꯣꯛꯀꯦ ꯉꯁꯤꯗꯤ꯫ ꯍꯋꯥꯏ ꯃꯔꯣꯟ ꯈꯣꯛꯀꯦ, ꯑꯗꯨꯒ ꯁꯤꯡꯖꯨ ꯑꯃ ꯇꯧꯔꯒꯦ꯫ ꯑꯗꯨꯅꯤ ꯃꯌꯥꯝ꯫ ꯑꯗꯨꯒ ꯑꯩꯒꯤ ꯕ꯭ꯂꯣꯒꯁꯦ ꯀꯔꯤ ꯀꯔꯤ ꯇꯧꯕ ꯉꯁꯤꯒꯤꯗꯤ ꯃꯈꯥ ꯇꯥꯕ ꯑꯗꯨꯝ ꯌꯦꯡꯕꯤꯌꯨꯀꯣ ꯃꯌꯥꯝ꯫ ꯃꯌꯥꯝꯗ ꯁꯤꯌꯔ ꯇꯧꯖꯔꯛꯀꯦ꯫ ꯂꯣꯏꯕ ꯂꯣꯏꯔꯦ꯫ ꯁꯤꯅꯤ꯫ ꯍꯪꯒꯥꯝ ꯃꯇꯣꯟ ꯈꯔꯒ ꯄꯦꯔꯨꯛꯀ, ꯑꯗꯨꯒ ꯑꯇꯣꯞꯄ ꯃꯔꯣꯏ ꯃꯔꯥꯡ ꯀꯔꯤ ꯀꯔꯤꯒ, ꯑꯗꯨꯒ ꯀꯣꯕꯤ ꯈꯔꯒꯀꯣ, ꯁꯤ ꯈꯔ ꯁꯣꯏꯖꯤꯜꯂꯦ꯫ ꯑꯗꯨꯅꯤ ꯃꯌꯥꯝ, ꯁꯣꯏꯅ ꯂꯣꯏꯔꯦ꯫ ꯍꯧꯖꯤꯛ ꯑꯩ ꯆꯥꯛ ꯊꯣꯡꯅꯕ ꯇꯧ꯫ ꯁꯤꯡꯖꯨ ꯂꯣꯏꯔꯦ꯫ ꯑꯗꯨꯒ ꯀꯩꯅꯣ, ꯕꯦꯁꯣꯟ ꯈꯔ ꯉꯧꯔ ꯍꯥꯞꯄꯦꯕꯀꯣ, ꯃꯣꯔꯣꯛꯀ ꯀꯔꯤ ꯀꯔꯤ ꯇꯧꯔꯒ ꯍꯥꯞꯆꯤꯜꯂꯦ꯫ ꯑꯗꯨꯒ ꯍꯤꯟꯖꯥꯡꯅ ꯁꯤꯗ ꯂꯩꯔꯦ, ꯑꯩꯒꯤ ꯍꯋꯥꯏ ꯃꯔꯣꯟ ꯈꯣꯛꯄ ꯍꯤꯟꯖꯥꯡꯗꯣ꯫ ꯁꯤꯡꯖꯨ ꯁꯣꯏꯕ ꯂꯣꯏꯔꯦ꯫ ꯁꯦ ꯃꯌꯥꯝ, ꯌꯥꯝ ꯀꯨꯞꯅꯁꯨ ꯁꯣꯏꯕ ꯍꯩꯇꯦꯕꯀꯣ꯫ ꯑꯩꯁꯦ ꯑꯁꯨꯃꯥꯏꯅ ꯑꯗꯨꯝ ꯇꯧꯔ ꯁꯣꯏꯔꯦ, ꯌꯥꯝꯅꯁꯨ ꯀꯨꯞꯇꯕ, ꯌꯥꯝꯅꯁꯨ ꯄꯧꯗꯕ꯫ ꯆꯤꯡꯒꯅꯤ, ꯆꯤꯡꯒꯅꯤ꯫ ꯀꯔꯤ ꯀꯔꯤ ꯉꯥꯅꯣꯅꯦ? ꯕꯥꯎꯅꯤ ꯑꯃꯁꯤ ꯅꯠꯇ꯭ꯔꯥ? ꯑꯃꯁꯤꯅ ꯀꯔꯤ, ꯕꯦꯠꯀꯤ? ꯀꯟꯂꯥ ꯉꯥꯛꯇꯅꯤꯗꯨ, ꯅꯪ ꯐꯖꯅ ꯉꯁꯥꯏ ꯅꯪ ꯁꯣꯏꯗꯧꯔꯤꯃꯤ ꯅꯪ꯫ ꯀꯟꯂꯥ ꯐꯣꯅꯥ ꯑꯃꯇꯅꯤꯅꯦ, ꯑꯗꯨ ꯑꯣꯏꯔꯗꯤ ꯒꯨꯂꯥꯗꯩ ꯂꯣꯏ ꯆꯪꯍꯧꯔꯦ ꯁꯤꯗꯤ, ꯀꯩꯅꯣ ꯅꯠꯇ꯭ꯔꯥ? ꯑꯩ ꯕꯥꯎ ꯂꯧꯁꯜꯂꯣꯏ, ꯌꯥꯔꯦ꯫ ꯑꯃꯁꯤꯗꯤ? 1 ꯀꯦꯖꯤꯅꯤ ꯕꯥꯎꯁꯦ꯫ ꯑꯁꯤꯗꯤ ꯂꯧꯔꯣꯏꯗ꯭ꯔꯣ, ꯕꯦꯠꯀꯤꯁꯦ? ꯉꯥ ꯑꯝꯇ ꯂꯩ ꯅꯪꯒꯤ꯫ ꯂꯩ, ꯉꯥ ꯂꯩ꯫ ꯃꯌꯥꯝ ꯂꯩꯔꯝꯒꯅꯤ꯫ ꯑꯩꯈꯣꯏ ꯂꯩꯇꯦ꯫ ꯑꯁꯤ ꯁꯦꯟꯇꯔꯗ ꯍꯨꯝꯖꯤꯜꯂꯝꯃꯤꯗ꯫ ꯑꯩꯈꯣꯏꯗꯤ ꯊꯣꯛꯈꯤ ꯕꯥꯎꯗꯨꯅꯤ ꯁꯦ꯫ ꯅꯪ ꯃꯃꯥꯡꯒꯤ ꯕꯥꯎꯗꯨ, ꯅꯪꯉꯣꯟꯗ, ꯅꯪꯒꯤ ꯕꯥꯎ ꯂꯣꯏ ꯆꯠꯈ꯭ꯔꯕꯅꯤꯁꯦ꯫ ꯑꯩꯒꯤ ꯁꯥꯏꯖꯀꯤ ꯕꯥꯎꯗꯨꯅꯤꯁꯦ꯫ ꯔꯧꯗꯨꯁꯨ ꯃꯣꯏꯒꯥꯗꯨ ꯂꯣꯏ ꯑꯩꯈꯣꯏ ꯁꯣꯝꯗ꯫ ꯑꯩꯈꯣꯏ ꯏꯟꯖꯥꯡ ꯂꯨꯞꯈ꯭ꯔꯕ ꯍꯥꯏꯗꯣ? ꯁꯤ ꯀꯥꯈꯠꯂꯦ꯫ ꯑꯩꯈꯣꯏ ꯐꯔꯝꯃꯤ ꯀꯩꯗꯧꯗꯣꯔꯤ? ꯕꯦꯠꯀꯤꯁꯤ ꯅꯣꯏꯒꯤ ꯃꯥꯟꯕ꯭ꯔꯥ? ꯕꯦꯠꯀꯤꯗꯤ ꯅꯠꯇꯦ, ꯕꯦꯠꯀꯤ꯫ ꯁꯤꯜ ꯊꯥꯈꯤꯕꯗꯣ꯫ ꯕꯦꯠꯀꯤ ꯊꯥꯗꯔꯨꯅꯨ꯫ ꯑꯁꯤ ꯀꯩꯅꯣ ꯀꯩꯅꯣ ꯇꯧꯕꯅꯦ꯫ ꯉꯥ ꯂꯣꯏ ꯂꯣꯏꯁꯤꯅꯤ꯫ ꯁꯤ ꯀꯅꯥꯅ ꯆꯥꯗꯣꯏꯅꯣ? ꯑꯗꯨ ꯑꯃꯨꯛ ꯊꯥꯗꯅ ꯀꯩꯗꯧꯗꯣꯔꯤ? ꯑꯁꯤ ꯂꯩꯔꯗꯤꯅꯦ, ꯉꯥꯈꯥ ꯑꯃꯨꯛ ꯂꯩꯔꯔꯣꯏ, ꯀꯌꯥꯝ ꯂꯣꯏ ꯆꯥꯊꯣꯛꯈ꯭ꯔꯅꯤꯅ꯫ ꯁꯤꯕꯨ ꯁꯤꯖꯅꯤ ꯈꯔ ꯂꯩꯔꯒ꯫ ꯆꯥꯎꯔꯦ꯫ ꯊꯥꯗꯔꯣ, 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 ꯉꯥꯈꯥꯗꯤ ꯂꯣꯏ ꯁꯤ ꯁꯦꯝꯕ ꯃꯇꯨꯡꯒ ꯐꯖꯈ꯭ꯔꯕꯅꯤ ꯕꯦꯠꯀꯤ꯫ ꯁꯤꯔꯦ꯫ ꯌꯥꯝ ꯀꯟꯅ ꯂꯪꯈ꯭ꯔꯦ꯫ ꯕꯥꯎꯁꯦ ꯀꯌꯥ 1 ꯀꯦꯖꯤ ꯅꯠꯇ꯭ꯔꯥ? ꯆꯠꯂꯒꯦ꯫ ꯌꯦꯡꯉꯨꯅꯦ꯫ ꯃꯌꯥꯝ ꯑꯩꯈꯣꯏ ꯊꯕꯤ ꯄꯥꯝꯕꯤ ꯊꯕꯤ ꯄꯥꯜꯂꯦ꯫ ꯋꯥꯎ, ꯁꯤꯒ ꯑꯆꯧꯕ ꯑꯃ ꯂꯩꯔꯦ꯫ ꯁꯤꯒ, ꯁꯤꯒ꯫ ꯑꯗꯨꯒ ꯑꯃꯒ꯫ ꯁꯤꯒ, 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 ꯁꯤꯒ꯫ ꯑꯣ, ꯁꯤꯒ, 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 ꯁꯤꯒ ꯂꯩꯔꯦ꯫ ꯑꯗꯨ, ꯑꯗꯨ, ꯑꯗꯨ꯫ ꯁꯤꯒ ꯑꯃ꯫ ꯑꯃꯒ꯫ ꯑꯃꯁꯦ ꯁꯤꯒ, ꯁꯤꯒ ꯂꯩꯔꯦ꯫ ꯑꯗꯨ, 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 ꯑꯗꯨ꯫ ꯌꯥꯝ ꯀꯩꯅꯣ ꯇꯧꯔꯅꯨ, ꯈꯥꯏ ꯍꯥꯏꯕꯅꯤ꯫ ꯀꯔꯤ ꯀꯩꯅꯣ ꯇꯧꯕꯅꯤ꯫ ꯃꯌꯥꯝ ꯇꯝꯃꯛꯏꯕ꯫ ꯑꯗꯩꯁꯤꯅ ꯃꯥꯏꯔꯦꯟꯗꯨꯔꯥ? ꯁꯤꯒꯁꯨ ꯄꯥꯜꯂꯤꯗꯨ, ꯁꯤꯒꯩꯁꯤꯅ ꯁꯅꯥꯕꯨꯟ ꯃꯥꯟꯕ ꯊꯕꯤ ꯑꯃꯗꯅꯤ꯫ ꯁꯅꯥꯕꯨꯟ ꯃꯥꯟꯕ ꯊꯕꯤ ꯑꯃꯗ꯫ ꯁꯤꯅꯤ ꯃꯌꯥꯝ, ꯑꯣ, ꯑꯁꯤꯅ ꯃꯥꯏꯔꯦꯟ꯫ ꯁꯤꯅ ꯑꯩꯈꯣꯏꯒꯤ ꯃꯥꯏꯔꯦꯟ꯫ ꯃꯥꯏꯔꯦꯟ꯫ ꯃꯌꯥꯝ ꯍꯧꯖꯤꯛ ꯅꯨꯡꯊꯤꯟꯒꯤ ꯐꯗꯤꯒꯣꯝ ꯅꯍꯥꯟ ꯍꯨꯜꯂꯝꯕꯗꯣꯀꯣ, ꯀꯩꯅꯣ ꯇꯧꯒꯦ, ꯏꯁꯤꯡ ꯈꯔ ꯆꯥꯏꯕꯤꯒꯦ ꯇꯧꯕꯅꯤ꯫ ꯍꯧꯕꯗꯤ ꯐꯖꯅ ꯍꯧꯔꯦ, ꯐꯗꯤꯒꯣꯝꯁꯦ ꯃꯔꯨ ꯄꯨꯝꯅꯃꯛ ꯍꯧꯔꯦ꯫ ꯁꯦ, ꯐꯖꯅ ꯍꯧꯔꯦ ꯍꯟꯗꯛꯀꯤꯁꯤꯗꯤ꯫ ꯏꯀꯨꯏ ꯀꯨꯏꯗ꯭ꯔꯤꯕ, ꯃꯃꯥꯡꯒꯤ ꯕ꯭ꯂꯣꯛꯇ ꯌꯥꯎꯈꯤꯕ ꯀꯩꯅꯣꯗꯨꯅꯤ, ꯑꯩꯅ ꯍꯨꯟꯖꯈꯤꯕꯗꯣ꯫ ꯑꯗꯨꯒ ꯀꯩꯗꯧꯔꯤꯅꯣ? ꯑꯗꯨꯒ ꯅꯍꯥꯟ ꯑꯩꯒꯤ ꯍꯪꯒꯥꯝ ꯅꯨꯡꯒ ꯃꯌꯥꯝ, ꯍꯪꯒꯥꯝꯁꯨ ꯍꯩꯕꯤꯔꯒꯦ꯫ ꯂꯣꯏꯅ ꯍꯤꯡꯉꯦ ꯍꯪꯒꯥꯝꯁꯤꯡꯁꯦ꯫ ꯁꯤꯅ ꯄꯤꯛ ꯄꯤꯛ ꯍꯧꯔꯛꯏ, ꯂꯣꯏꯅ ꯃꯦꯊꯤ ꯑꯝꯇꯅꯦꯕ ꯁꯦ꯫ ꯃꯦꯊꯤ ꯂꯣꯏꯅ ꯍꯧꯔꯦ꯫ ꯁꯤ ꯃꯦꯊꯤ ꯄꯥꯝꯕꯤꯅꯤ ꯃꯌꯥꯝ ꯁꯤ ꯍꯧꯔꯛꯏꯁꯦ꯫ ꯃꯌꯥꯝ ꯑꯗꯨꯒ ꯍꯤꯡꯒꯣꯜ ꯄꯣꯠ ꯆꯩ ꯍꯩ ꯍꯩꯅꯀꯣ꯫ ꯑꯗꯨꯒ ꯀꯣꯕꯤꯁꯦ ꯆꯥꯎꯕ ꯍꯧꯔꯦ꯫ ꯎ ꯎꯅ ꯅꯨꯡꯇꯤꯖꯤꯡꯁꯦ ꯎ ꯎꯅ ꯁꯦ ꯀꯣꯕꯤ ꯑꯆꯧꯕ ꯌꯥꯎꯔꯦ, ꯁꯤꯁꯨ ꯌꯥꯎꯔꯦ꯫ ꯑꯗꯨꯒ ꯑꯩ ꯉꯁꯤ ꯃꯨꯂꯥ ꯑꯃ ꯐꯨꯛꯀꯦ꯫ ꯁꯤꯁꯦ ꯐꯨꯛꯑꯒꯦ, ꯁꯤꯅ ꯈꯔ ꯆꯥꯎꯋꯦ꯫ ꯁꯤ ꯐꯨꯛꯑꯒꯦ꯫ ꯑꯣꯏꯃꯥ, ꯏꯇꯦꯟ ꯇꯦꯜꯂꯝꯃꯤ ꯁꯤꯗꯤ꯫ ꯁꯦ, ꯏꯇꯦꯟ ꯇꯦꯜꯂꯝꯃꯤ꯫ ꯆꯦꯡꯒ꯭ꯔꯨꯞꯀ ꯀꯔꯤꯅꯣ ꯁꯤꯕꯨ? ꯃꯌꯥꯝ ꯁꯤ ꯐꯨꯛꯀꯦ, ꯑꯃꯈꯛꯀ ꯐꯨꯛꯀꯦ ꯇꯧꯕꯅꯦ꯫ ꯁꯤꯅ ꯑꯃꯨꯛ ꯀꯌꯥꯝ, ꯁꯤꯁꯨ ꯌꯥꯝ ꯑꯁꯥꯡꯕꯤ ꯅꯠꯇꯦ ꯁꯤꯗꯤ꯫ ꯁꯤ ꯑꯅꯤꯃꯛ ꯍꯥꯎꯏ ꯌꯥꯝ ꯊꯣꯠꯅ꯫ ꯑꯩꯈꯣꯏ ꯃꯃꯥꯏ ꯀꯣꯕꯤꯁꯦ ꯂꯨꯖꯔꯤꯉꯩ ꯄꯦꯟꯗ꯭ꯔꯦ, ꯏꯔꯨꯖꯕꯤꯈ꯭ꯔꯦ꯫ ꯐꯖꯔꯦ, ꯑꯆꯧꯕ ꯌꯥꯎꯔꯦ꯫ ꯃꯥꯏ ꯀꯣꯕꯤꯁꯦ ꯂꯨꯖꯔꯤꯉꯩ ꯄꯦꯟꯗ꯭ꯔꯦ꯫ ꯐꯖꯅ ꯏꯔꯨꯖꯕꯤꯔꯦ꯫ ꯁꯤꯅꯁꯨ ꯍꯥꯎꯗꯣꯔꯤꯃꯤ ꯍꯌꯦꯡ ꯀꯣꯕꯤꯗꯣ ꯊꯣꯠꯂꯅ꯫ ꯅꯪꯒꯤꯁꯤꯅ ꯐꯖꯂꯝꯗꯦ꯫ ꯃꯌꯥꯝ ꯍꯧꯖꯤꯛ ꯅꯨꯡꯊꯤꯟꯒꯤ ꯁꯟꯗꯥꯒꯤ ꯉꯥꯏꯍꯥꯛ ꯊꯕꯛ ꯂꯣꯏꯁꯤꯜꯂꯒ ꯏꯃꯥ ꯏꯆꯥꯁꯦ ꯐꯝꯃꯤꯟꯅꯔꯤ꯫ ꯑꯩꯈꯣꯏ ꯏꯆꯟꯅꯨꯄꯤꯁꯦ ꯁꯤꯗ ꯂꯩꯔꯤ꯫ ꯑꯗꯨꯅꯤ ꯃꯌꯥꯝ ꯀꯨꯏꯔꯦꯀꯣ ꯆꯔꯨꯗ ꯁꯨꯃꯥꯏꯅ ꯁꯥꯟꯅꯗꯕ ꯍꯥꯏ꯫ ꯆꯔꯨꯗ ꯁꯨꯃꯥꯏꯅ ꯊꯔꯣ ꯃꯔꯣ ꯑꯣꯟꯅ ꯄꯨꯔꯒ ꯁꯥꯟꯅꯕꯗꯣ꯫ ꯃꯤꯅꯨ, ꯃꯤꯅꯨ, ꯍꯧꯖꯤꯛꯇꯤ ꯑꯗꯨꯝꯕꯒ ꯂꯩꯇ꯭ꯔꯦ꯫ ꯏꯃꯥ ꯏꯆꯥ ꯁꯥꯟꯅꯔꯦ ꯍꯧꯖꯤꯛꯇꯤ꯫ ꯑꯗꯨꯅꯤꯗ ꯃꯌꯥꯝ, ꯑꯗꯨ ꯇꯧꯅꯨꯕ꯫ ꯅꯨꯡꯉꯥꯏꯇꯦ꯫ ꯁꯟꯗꯥꯒꯤ ꯊꯕꯛ ꯂꯣꯏꯔꯒ ꯉꯥꯏꯍꯥꯛ ꯁꯨꯃꯥꯏꯅ ꯂꯥꯡꯉꯦ꯫ ꯀꯅꯥꯅꯗ ꯊꯥꯌꯣꯅꯣ?